Hello, good morning everyone. ꯃꯌꯥꯝ ꯄꯨꯝꯅꯃꯛꯄꯨ ꯖꯤꯂꯥꯏꯅ ꯈꯨꯔꯨꯝꯖꯔꯤ꯫ ꯃꯌꯥꯝ, ꯉꯁꯤ ꯕ꯭ꯂꯣꯒꯁꯤꯁꯨ ꯑꯌꯨꯛꯇꯒꯤ ꯑꯗꯨꯝ ꯍꯧꯔꯦ꯫ ꯃꯌꯥꯝ, ꯑꯩꯁꯨ ꯀꯣ ꯇꯞꯄꯤ ꯇꯞꯄꯤꯅ ꯕ꯭ꯂꯣꯒꯁꯦ ꯇꯞꯄꯤ ꯇꯞꯄꯤꯅ ꯑꯗꯨꯝ ꯈꯔ ꯈꯔꯁꯨ ꯑꯗꯨꯝ ꯍꯥꯞꯄꯛꯀꯦ ꯍꯥꯏꯅ ꯇꯧꯏ꯫ ꯑꯗꯣ ꯁꯛꯁꯨꯁꯤꯗꯤ ꯌꯦꯡꯕ ꯌꯥꯗ꯭ꯔꯦ, ꯁꯛꯁꯤꯗꯤ ꯄꯨꯔꯥ ꯌꯥꯗ꯭ꯔꯦ꯫ ꯑꯗꯣ ꯀꯩꯅꯣ ꯇꯧꯔꯦ, ꯍꯧꯖꯤꯛꯁꯦ, ꯉꯁꯤꯁꯦ ꯀꯩꯅꯣ ꯇꯧꯔꯦ, ꯑꯉꯥꯡꯁꯦ ꯁ꯭ꯀꯨꯜꯁꯦ ꯀꯩꯅꯣ ꯇꯧꯅ ꯀꯔꯤ ꯍꯥꯏ, ꯍꯥꯏꯗꯤ ꯁ꯭ꯀꯨꯜ ꯀꯩꯅꯣ ꯇꯧꯅꯤ ꯍꯥꯏꯅ ꯊꯥꯅꯦ ꯇꯧꯔꯒ ꯉꯔꯥꯡꯗ ꯃꯦꯁꯦꯖ ꯂꯥꯛꯑꯦ, ꯀꯩꯅꯣ ꯇꯧꯅ ꯉꯁꯤꯁꯦ ꯁ꯭ꯀꯨꯜꯁꯦ ꯀꯩꯅꯣ ꯇꯧꯔꯅꯨ, ꯍꯌꯦꯡꯗꯒꯤ ꯊꯥꯔꯛꯑꯣ ꯍꯥꯏꯅ꯫ ꯑꯗꯨꯅ ꯊꯕꯛꯇꯣꯗꯤ ꯑꯉꯥꯡ ꯁ꯭ꯀꯨꯜ ꯆꯠꯇꯕꯗꯤ ꯈꯤꯇꯪꯗꯤ ꯀꯣꯝꯃꯦ ꯑꯌꯨꯛꯀꯤ ꯀꯩꯅꯣ ꯇꯧꯕꯩꯁꯦꯀꯣ꯫ ꯑꯗꯣ ꯑꯩꯁꯦ ꯑꯗꯨꯝ ꯑꯌꯨꯛꯁꯦ ꯉꯟꯅ ꯐꯤꯁꯤ ꯁꯨꯝ ꯁꯨꯔꯝꯕꯅꯤ, ꯅꯨꯡꯁꯥꯁꯨ ꯁꯥꯗꯣꯔꯛꯑꯦ꯫ ꯐꯤꯁꯨ ꯁꯨꯔꯦ, ꯑꯗꯣ ꯏꯆꯥꯒꯤꯁꯨ ꯑꯌꯨꯛ ꯉꯟꯇꯥꯒꯤ ꯕ꯭ꯔꯦꯛꯐꯥꯁꯁꯨ ꯄꯤꯖꯕ ꯂꯣꯏꯔꯦ꯫ ꯑꯗꯒꯤ ꯃꯊꯛꯇ ꯔꯨꯝ ꯑꯃ, ꯑꯩꯈꯣꯏꯒꯤ ꯃꯊꯛꯇ ꯁꯨꯝ ꯈꯛꯇ ꯂꯩꯕ ꯔꯨꯝꯗꯣ, ꯑꯗꯣ ꯈꯥꯂꯤ ꯑꯣꯏꯕꯗꯨꯒ, ꯑꯗꯨꯒ ꯑꯗꯨꯝ ꯑꯩꯅ ꯀꯩꯅꯣ ꯇꯧꯔꯒ ꯐꯤꯁꯦ ꯑꯗꯨꯝ ꯐꯧꯖꯜꯂꯤ ꯍꯥꯏꯕꯅꯤꯀꯣ, ꯊꯧꯔꯤ ꯇꯤꯡꯉꯒ꯫ ꯑꯗꯨꯁꯨ ꯐꯧꯒꯦ ꯍꯥꯏꯅ ꯈꯜꯂꯤ꯫ ꯑꯗꯣ ꯃꯌꯥꯝ, ꯉꯁꯤꯁꯤꯁꯨ ꯑꯩꯈꯣꯏꯒꯤ ꯊꯪꯅꯕ ꯏꯆꯦ ꯍꯣꯏꯗꯀꯣ, ꯃꯣꯏꯗꯁꯨ ꯆꯥꯛ ꯀꯧꯔꯤ ꯑꯩꯁꯦꯀꯣ, ꯍꯣꯔꯦꯟ 12ꯒꯤ ꯑꯩꯈꯣꯏ ꯄꯨꯝꯅꯃꯛ꯫ ꯑꯗꯨꯗ ꯑꯗꯨꯁꯨ ꯀꯩꯀꯩ ꯀꯃꯥꯏꯅ ꯇꯧꯕꯅꯣ, ꯀꯩꯀꯩ ꯇꯧꯕꯅꯣ ꯍꯥꯏꯗꯣ, ꯑꯗꯣ ꯏꯆꯤꯟ ꯏꯅꯥꯎ ꯃꯌꯥꯝꯁꯤꯡꯗ ꯑꯗꯨꯝ ꯁꯤꯌꯥꯔ ꯇꯧꯔꯛꯀꯦ, ꯌꯦꯡꯍꯜꯂꯛꯀꯦ꯫ ꯑꯗꯣ ꯌꯦꯡꯃꯤꯟꯅꯁꯤꯀꯣ ꯃꯊꯪ ꯃꯊꯪ꯫ ꯃꯌꯥꯝ, ꯑꯩꯁꯦ ꯃꯊꯛꯇ ꯐꯤ ꯐꯧꯔꯨꯒꯦ꯫ ꯃꯊꯛꯇ ꯌꯥꯝ ꯋꯥꯡꯅꯗꯤ ꯑꯩꯁꯦ ꯀꯥꯕ ꯉꯝꯗ꯭ꯔꯦꯕꯀꯣ꯫ ꯑꯗꯣ ꯁꯤꯒꯤ ꯃꯊꯛꯀꯤ ꯔꯨꯝꯁꯦ, ꯔꯨꯝ ꯑꯃꯗꯤ ꯚꯔꯥ ꯄꯤ, ꯑꯁꯣꯝ ꯁꯥꯏꯠꯇ ꯚꯔꯥ ꯄꯤꯔꯤ, ꯁꯣꯝ ꯁꯥꯏꯠꯀꯤ ꯔꯨꯝꯁꯦ ꯈꯥꯂꯤ ꯑꯣꯏꯕꯀꯣ꯫ ꯑꯗꯨꯗꯨꯒꯤ ꯀꯩꯅꯣ ꯇꯧꯔꯦ꯫ ꯑꯗꯣ ꯃꯊꯛꯇ ꯑꯗꯨꯝ ꯀꯥꯎꯁꯦ, ꯁꯣꯝꯒꯤ ꯔꯨꯝꯁꯤꯒ ꯃꯤ ꯂꯩꯇꯕꯗꯣꯀꯣ, ꯑꯗꯨꯗꯨꯒꯤ ꯑꯗꯨꯝ ꯑꯩꯅ ꯐꯤꯁꯦ ꯑꯗꯨꯝ ꯐꯧꯖꯜꯂꯦ꯫ ꯃꯊꯛ ꯌꯧꯅ ꯀꯥꯕꯗꯣ ꯅꯨꯡꯉꯥꯏꯇꯦꯅꯀꯣ꯫ ꯃꯌꯥꯝꯗ ꯌꯦꯡꯁꯤꯟꯍꯜꯂꯛꯀꯦ꯫ ꯁꯤꯁꯨ ꯒꯥꯔꯤ꯫ ꯑꯁꯤꯒꯤ ꯔꯨꯝꯁꯤꯒꯗꯤ ꯏꯆꯦ ꯍꯣꯏ ꯑꯃ ꯂꯩꯌꯦꯕ꯫ ꯏꯆꯦ ꯑꯅꯧꯕ ꯂꯥꯛꯄꯅꯤ, ꯏꯆꯦ ꯍꯣꯏ ꯃꯣꯏꯁꯤꯗ ꯂꯩ꯫ ꯁꯤ ꯔꯨꯝꯁꯦ ꯈꯥꯂꯤꯅꯤ꯫ ꯁꯤꯒ ꯑꯗꯨꯝ ꯑꯩꯅ ꯊꯧꯔꯤ ꯇꯤꯡꯕꯅꯦꯕꯀꯣ, ꯁꯤ ꯑꯗꯨꯝ ꯊꯧꯔꯤ ꯇꯤꯡꯕꯅꯤ꯫ ꯁꯤ ꯑꯗꯨꯝ ꯐꯤꯁꯦ ꯐꯧꯖꯜꯂꯦꯕ꯫ ꯁꯤ ꯃꯈꯥ ꯂꯝꯕꯦꯟꯅꯤ꯫ ꯁꯤ ꯁꯣꯝ ꯁꯥꯏꯗꯇꯩ ꯁꯣꯔꯣꯛ ꯎꯔꯦ꯫ ꯑꯩꯁꯦ ꯐꯤꯁꯦ ꯐꯧꯗꯣꯛꯑꯒꯦ꯫ ꯃꯌꯥꯝ ꯈꯔ ꯐꯤꯁꯦ ꯑꯗꯨꯝ ꯈꯔ ꯐꯧꯖꯔꯦ꯫ ꯃꯈꯥꯗꯁꯨ ꯃꯈꯥꯒꯤ ꯀꯩꯅꯣꯁꯤꯡꯗꯨꯒꯅꯦ ꯑꯗꯨꯝ ꯈꯔ ꯐꯧꯔꯒꯦ, ꯈꯔ ꯑꯄꯤꯛꯄ ꯃꯆꯥ ꯃꯆꯥꯁꯤꯡꯗꯣ꯫ ꯃꯊꯪ ꯃꯊꯪ ꯑꯗꯨꯝ ꯌꯦꯡꯃꯤꯟꯅꯁꯤꯀꯣ, ꯌꯦꯡꯍꯜꯂꯒꯦ, ꯁꯤꯌꯔ ꯇꯧꯔꯒꯦ꯫ O N E, one, T. ꯏꯆꯥꯅꯨꯄꯥꯁꯦ ꯂꯥꯏꯔꯤꯛ ꯇꯧꯔꯤ꯫ ꯁ꯭ꯀꯨꯜ ꯆꯠꯇ꯭ꯔꯕꯅꯤꯅ ꯂꯥꯏꯔꯤꯛ ꯇꯧꯍꯜꯂꯤ꯫ ꯁ꯭ꯄꯦꯂꯤꯡ ꯏꯔꯤ 1, 2, 3ꯒꯤ꯫ T W O two, T. T T H R W E. ꯃꯥꯒꯤ ꯇꯦꯕꯜꯁꯤꯒ ꯄꯥꯎ ꯌꯥꯗꯦ, ꯐꯃꯨꯡꯁꯤꯒ ꯄꯥꯅꯤ ꯍꯥꯏꯅ ꯑꯗꯨꯝ ꯄꯥꯍꯜꯂꯦ꯫ ꯐꯔꯦ ꯐꯔꯦ, ꯏꯔꯣ, ꯏꯔꯣ, ꯏꯔꯣ꯫ ꯃꯃꯥ꯫ ꯑꯣ꯫ ꯑꯩꯒꯤ ꯇꯦꯕꯜ꯫ ꯐꯃꯨꯡ ꯑꯁꯦ ꯌꯥꯝ ꯆꯥꯏꯔꯦ, ꯏꯒꯅꯣꯔ ꯇꯧꯕꯤꯌꯨ ꯃꯌꯥꯝ꯫ ꯑꯩꯒꯤ ꯇꯦꯕꯜ ꯁꯣꯝꯗ ꯂꯩꯔꯦ꯫ ꯏꯔꯣ ꯃꯃꯥ, ꯋꯥ ꯉꯥꯡꯒꯅꯨ꯫ ꯑꯩ ꯈꯪꯉꯤ ꯃꯃꯥ꯫ ꯑꯣ, ꯏꯔꯣ, ꯏꯔꯣ꯫ ꯏꯔꯣ, ꯏꯔꯣ꯫ 4 ꯏꯔꯣ꯫ 4, F F O U R. ꯑꯣ꯫ ꯃꯌꯥꯝ, ꯑꯩꯁꯦ ꯂꯥꯏ ꯊꯥꯟꯕ ꯂꯣꯏꯔꯦ꯫ ꯃꯌꯥꯝ, ꯑꯩꯁꯦ ꯍꯧꯖꯤꯛꯁꯦꯀꯣ, ꯂꯥꯏꯒꯤ ꯊꯥꯟꯕ ꯂꯣꯏꯔꯦ ꯍꯧꯖꯤꯛꯁꯦꯀꯣ꯫ ꯍꯧꯖꯤꯛ ꯀꯩꯀꯩ ꯇꯧꯕꯗꯣ ꯌꯦꯡꯃꯤꯟꯅꯁꯤ꯫ ꯑꯩꯁꯦꯀꯣ ꯂꯥꯏ ꯊꯥꯟꯅ ꯀꯩꯅꯣ ꯇꯧꯅ ꯂꯣꯏꯔꯦ꯫ ꯑꯗꯨ ꯂꯣꯏꯔꯒ ꯍꯧꯖꯤꯛꯁꯦ ꯀꯩꯅꯣ ꯇꯧꯔꯦ, ꯀꯩ ꯍꯥꯏ, ꯉꯥꯛꯇꯪ ꯀꯩꯅꯣ ꯇꯧꯒꯦ꯫ ꯑꯉꯥꯡꯁꯨꯀꯣ ꯂꯥꯏꯔꯤꯛꯁꯦ ꯇꯥꯛꯏ ꯃꯄꯥꯅ꯫ ꯑꯗꯨꯗꯣ ꯑꯩꯈꯣꯏꯒꯤ ꯕ꯭ꯔꯦꯛꯐꯥꯁ ꯀꯩꯀꯥꯗꯤ ꯃꯣꯏ ꯑꯅꯤ, ꯃꯣꯏꯗꯤ ꯆꯥ ꯂꯣꯏꯔꯦ꯫ ꯑꯩꯗꯤ ꯂꯥꯏ ꯀꯩꯅꯣ ꯇꯧꯗ꯭ꯔꯤ ꯍꯥꯏꯅ ꯑꯗꯨꯝ ꯆꯥꯗ ꯀꯩꯅꯣ ꯇꯧꯗꯕꯗꯣꯀꯣ꯫ ꯍꯧꯖꯤꯛꯁꯦ ꯀꯩꯅꯣꯝꯃ ꯆꯥꯁꯤꯟꯒꯦ꯫ ꯑꯗꯨ ꯂꯣꯏꯔꯒ ꯍꯣꯏ ꯉꯥꯏꯍꯥꯛ ꯂꯩꯔꯒꯗꯤ ꯑꯗꯨꯝ ꯃꯇꯝꯁꯦ ꯆꯠꯈꯤꯕ ꯈꯪꯍꯧꯔꯔꯣꯏ꯫ ꯐꯤꯁꯨ ꯑꯗꯨꯝ ꯃꯊꯪ ꯃꯊꯪ ꯑꯗꯨꯝ ꯁꯨꯔꯤꯕꯅꯤꯀꯣ꯫ ꯐꯤꯁꯦ ꯃꯊꯪ ꯃꯊꯪ ꯑꯗꯨꯝ ꯁꯨꯔꯦ ꯀꯩꯅꯣ ꯇꯧꯅ꯫ ꯑꯗꯨꯗꯣ ꯐꯤꯁꯨ ꯑꯗꯨꯝ ꯁꯨꯔꯦ꯫ ꯉꯁꯥꯏꯁꯨ ꯐꯤ ꯈꯔ ꯐꯧꯈ꯭ꯔꯦꯀꯣ ꯑꯌꯨꯛꯇ꯫ ꯍꯧꯖꯤꯛ ꯑꯃꯨꯛꯀ ꯈꯔ ꯐꯤꯁꯨ ꯂꯩꯔꯤ, ꯑꯗꯨꯝ ꯁꯨꯗꯣꯛꯀꯦ꯫ ꯉꯥꯏꯍꯥꯛ ꯂꯩꯔꯒꯗꯤ ꯏꯆꯦ ꯍꯣꯏꯗ ꯑꯃꯨꯛ ꯆꯠꯊꯣꯛꯏꯃꯤ ꯆꯥꯛ ꯆꯥꯕ꯫ ꯑꯩꯈꯣꯏ ꯄꯨꯝꯅꯃꯛ ꯆꯠꯇꯣꯏꯅꯦꯕꯀꯣ꯫ ꯀꯩꯅꯣ, ꯀꯔꯤ ꯍꯥꯏ, ꯑꯩ ꯅꯨꯄꯥꯅ ꯍꯥꯏꯕ, ꯄ꯭ꯔꯦꯒꯅꯦꯟꯅ ꯑꯩꯅ ꯑꯣꯏꯔꯒ ꯆꯥꯕꯅ ꯃꯥꯁꯨ ꯆꯥꯕꯅ ꯀꯩꯅꯣ ꯇꯧꯔꯦ ꯍꯥꯏꯅ꯫ ꯑꯗꯣ ꯑꯩꯈꯣꯏ ꯑꯍꯨꯝꯇꯪ ꯂꯩꯕꯅꯤꯅ ꯑꯩꯈꯣꯏ ꯆꯥ ꯑꯃ ꯇꯧꯕꯗ ꯑꯗꯨꯝ ꯄꯨꯟ ꯄꯨꯟ ꯑꯗꯨꯝ ꯀꯧꯅ ꯆꯥꯅꯩꯌꯦꯕꯀꯣ꯫ ꯑꯗꯨꯗꯨꯒꯤ ꯑꯗꯨꯗꯤ ꯃꯌꯥꯝ ꯍꯧꯖꯤꯛꯁꯦꯀꯣ ꯉꯥꯏꯍꯥꯛ ꯂꯩꯔꯒ ꯀꯔꯤ ꯀꯔꯤ ꯇꯧꯕꯅꯣ ꯑꯗꯨ ꯌꯦꯡꯍꯜꯂꯛꯀꯦ꯫ ꯑꯩꯁꯨ ꯉꯥꯏꯍꯥꯛꯇꯪ ꯕ꯭ꯔꯦꯛꯐꯥꯁ ꯑꯃ ꯀꯩꯅꯣꯝꯃ ꯆꯥꯒꯦ꯫ ꯀꯣꯛꯁꯦ ꯁꯝꯁꯦ ꯆꯣꯠꯂꯤ, ꯁꯝꯁꯨ ꯀꯪꯍꯟꯕ ꯑꯣꯏꯅꯀꯣ꯫ ꯑꯗꯣ ꯃꯌꯥꯝ ꯌꯦꯡꯃꯤꯟꯅꯁꯤ꯫ ꯍꯧꯖꯤꯛꯁꯦꯀꯣ ꯏꯆꯦ ꯍꯣꯏꯗ ꯆꯠꯂꯒꯦ, ꯊꯣꯛꯅꯕ ꯇꯧꯔꯒꯦ꯫ ꯑꯗꯨꯗꯒꯤꯗꯤ ꯗꯨꯀꯥꯟꯗ ꯑꯃꯨꯛ ꯉꯥꯏꯍꯥꯛꯇꯪ ꯆꯠꯂꯨꯒꯦ꯫ ꯀꯩꯅꯣ ꯍꯥꯏꯗꯤ ꯑꯉꯥꯡꯁꯤꯡꯒꯤ ꯆꯥꯅꯕ ꯑꯆꯥꯄꯣꯠ ꯈꯤꯇꯪ ꯂꯧꯔꯨꯒꯦꯀꯣ꯫ ꯑꯗꯣ ꯃꯌꯥꯝ ꯌꯦꯡꯃꯤꯟꯅꯁꯤ꯫ ꯑꯩ ꯏꯆꯦꯅꯁꯨ ꯀꯩꯀꯩ ꯃꯊꯦꯜ ꯇꯧꯕꯗꯣ ꯃꯌꯥꯝꯗ ꯑꯗꯨꯝ ꯁꯤꯌꯥꯔ ꯇꯧꯔꯛꯀꯦ꯫ ꯏꯆꯥꯅꯨꯄꯥ ꯁꯤꯗ ꯂꯩꯔꯦ꯫ ꯍꯦꯜꯂꯣ ꯍꯥꯏꯌꯣ꯫ ꯃꯌꯥꯝꯁꯨ ꯑꯗꯨꯝ ꯏꯟꯁꯤꯜꯂꯦ꯫ ꯑꯩꯈꯣꯏ ꯁꯤꯒꯤ ꯊꯪꯅꯔꯤꯁꯤꯅꯦꯕ, ꯑꯩꯈꯣꯏꯒꯤ ꯁꯤ ꯊꯪꯅꯔꯤꯕ ꯌꯨꯝꯁꯤꯅꯦꯕꯀꯣ꯫ ꯑꯩꯈꯣꯏ ꯃꯌꯥꯝ ꯌꯦꯡꯃꯤꯟꯅꯁꯤ, ꯍꯧꯖꯤꯛ ꯊꯣꯛꯅꯕ ꯇꯧꯔꯒꯦ꯫ ꯑꯩꯈꯣꯏ ꯗꯨꯀꯥꯟꯗꯤ ꯍꯜꯂꯛꯑꯦ, ꯍꯧꯖꯤꯛ ꯆꯪꯉꯒꯦ ꯏꯆꯦ ꯌꯨꯝꯗ꯫ ꯁꯤꯗ ꯂꯩꯔꯦ꯫ ꯂꯩꯔꯦ ꯏꯆꯦ ꯌꯨꯝ꯫ ꯁꯤꯗ ꯂꯩꯔꯦ꯫ ꯆꯪꯉꯁꯤ꯫ ꯕꯦꯜ ꯈꯤꯡꯉꯣ, ꯃꯣꯃꯣ꯫ ꯆꯦ ꯊꯥꯗ ꯍꯥꯡꯗꯣꯔꯦ ꯊꯣꯡ, ꯆꯦ ꯊꯥꯗ ꯍꯥꯡꯗꯣꯔꯦ ꯊꯣꯡ꯫ ꯏꯆꯦ ꯌꯨꯝꯗ ꯂꯥꯛꯑꯦ, ꯆꯪꯉꯛꯑꯦ꯫ ꯏꯆꯦꯅ ꯀꯩꯀꯩ ꯃꯊꯦꯜ ꯇꯧꯔꯤꯅꯣ ꯈꯪꯗꯦ, ꯃꯊꯦꯜꯁꯦ ꯇꯞ ꯇꯥꯏꯉꯩ ꯇꯧꯔꯕ ꯈꯪꯗꯦ꯫ ꯅꯪ ꯀꯩꯀꯩ ꯃꯊꯦꯜ ꯇꯧꯔꯤꯅꯣ? ꯄꯨꯊꯣꯔꯛꯈꯤꯒꯦ꯫ ꯇꯞ ꯇꯥꯏꯉꯩ ꯇꯧꯁꯜꯂꯕ ꯈꯪꯗꯦ ꯏꯆꯦ ꯅꯪ꯫ ꯑꯗꯣ ꯃꯌꯥꯝꯗ ꯑꯗꯨꯝ ꯁꯤꯌꯥꯔ ꯇꯧꯔꯛꯀꯦ꯫ ꯃꯌꯥꯝ ꯏꯆꯤꯟ ꯏꯅꯥꯎꯁꯤꯡꯗ ꯏꯆꯦ ꯁꯦꯟꯗꯟ ꯃꯊꯦꯜꯗꯤ ꯇꯞꯇꯥꯏꯉꯩ ꯇꯧꯔꯦ꯫ ꯉꯁꯤꯗꯤ ꯏꯆꯦ ꯍꯣꯏꯗ, ꯃꯌꯥꯝ, ꯉꯁꯤꯗꯤ ꯏꯆꯦ ꯍꯣꯏꯗ ꯀꯩꯅꯣ ꯇꯧꯔꯦ, ꯆꯥꯛ ꯀꯧꯏꯀꯣ꯫ ꯆꯥꯛ ꯀꯧꯕꯩ ꯃꯊꯦꯜꯁꯦ ꯁꯤꯒ ꯂꯩꯔꯦ꯫ ꯃꯊꯦꯜꯁꯦ ꯈꯨꯌꯥꯝ ꯑꯃ ꯆꯥꯗꯅ ꯌꯥꯝꯃꯦ꯫ ꯑꯁꯤꯒ ꯏꯂꯤꯁꯥ ꯊꯣꯡꯕ ꯂꯩꯔꯦꯀꯣ, ꯏꯂꯤꯁꯥ ꯊꯣꯡꯕ ꯂꯩꯔꯦ ꯁꯤꯒ꯫ ꯑꯗꯨꯗꯒꯤꯗꯤ ꯁꯤꯒꯅ ꯌꯦꯔꯨꯝ ꯊꯣꯡꯕ ꯂꯩꯔꯦ꯫ ꯑꯗꯨꯗꯒꯤꯗꯤ ꯁꯤꯒꯅ ꯀꯟꯂꯥ ꯊꯣꯡꯕ, ꯑꯗꯨꯗꯒꯤꯗꯤ ꯁꯒꯣꯜꯍꯋꯥꯏ ꯎꯇꯤ, ꯁꯤꯡꯖꯨ, ꯈꯥꯃꯦꯟ ꯀꯦꯞꯁꯤꯀꯝ ꯕꯣꯔꯥꯔ, ꯈꯥꯃꯦꯟ ꯀꯦꯞꯁꯤꯀꯝ ꯕꯣꯔꯥ ꯑꯃꯅꯤꯀꯣ, ꯀꯦꯞꯁꯤꯀꯝ ꯕꯣꯔꯥ, ꯑꯗꯒꯤ ꯈꯥꯖꯤꯡꯒ ꯀꯩꯅꯣꯒ ꯉꯧꯕ, ꯀꯔꯤ ꯍꯥꯏ, ꯁ꯭ꯄ꯭ꯔꯤꯡ ꯑꯣꯅꯤꯌꯟꯒ, ꯑꯗꯨꯗꯒꯤꯗꯤ ꯁꯤꯒꯅ ꯁꯣꯏꯕꯨꯝ ꯏꯔꯣꯝꯕ꯫ ꯑꯩꯒꯤ ꯑꯄꯥꯝꯕ ꯉꯥꯛꯇ ꯇꯧꯕꯤꯅ ꯀꯩꯅꯣ ꯇꯧꯔꯦ꯫ ꯑꯗꯣ ꯃꯊꯦꯜꯁꯤꯡꯁꯦ ꯍꯥꯎꯒꯗꯕ ꯃꯥꯟꯕ꯭ꯔꯥ? ꯑꯗꯣ ꯃꯊꯦꯜꯁꯤꯡꯁꯦ ꯌꯥꯝ ꯁꯥꯊꯤꯅ ꯌꯥꯝꯃꯦ꯫ ꯁꯤꯒ ꯂꯩꯔꯦꯀꯣ, ꯏꯂꯤꯁꯥ ꯊꯣꯡꯕ, ꯌꯦꯔꯨꯝ ꯊꯣꯡꯕ, ꯁꯣꯏꯕꯨꯝ ꯏꯔꯣꯝꯕ, ꯀꯦꯞꯁꯤꯀꯝꯒ ꯈꯥꯖꯤꯡꯒ ꯉꯧꯕ, ꯁ꯭ꯄ꯭ꯔꯤꯡ ꯑꯣꯅꯤꯌꯟꯒ ꯈꯥꯖꯤꯡꯒ ꯉꯧꯕ, ꯀꯦꯞꯁꯤꯀꯝ ꯕꯣꯔꯥ, ꯀꯟꯂꯥ ꯊꯣꯡꯕ, ꯑꯗꯨꯗꯒꯤꯗꯤ ꯁꯤꯡꯖꯨ, ꯑꯗꯒꯤꯗꯤ ꯁꯒꯣꯜꯍꯋꯥꯏ ꯎꯇꯤ꯫ ꯃꯌꯥꯝ ꯃꯊꯦꯜꯁꯦ ꯌꯥꯝ ꯁꯥꯊꯤꯅ ꯌꯥꯝꯃꯦꯀꯣ꯫ ꯑꯗꯨꯅꯤ ꯃꯌꯥꯝ, ꯑꯗꯨꯗꯣ ꯁꯤꯁꯦ ꯑꯩ ꯆꯥ ꯂꯣꯏꯔꯒ ꯑꯃꯨꯛ ꯃꯌꯥꯝꯗ ꯁꯤꯌꯥꯔ ꯇꯧꯔꯛꯀꯦ꯫ ꯀꯌꯥꯝ ꯍꯥꯎꯏ ꯍꯥꯎꯇꯦ ꯍꯥꯏꯗꯣ꯫ ꯃꯌꯥꯝ ꯍꯥꯎꯒꯗꯕꯗꯤ ꯃꯥꯟꯕ꯭ꯔꯥ? ꯃꯌꯥꯝ, ꯑꯩꯈꯣꯏ ꯍꯧꯖꯤꯛ ꯆꯥꯅꯕ ꯇꯧꯔꯒꯦ꯫ ꯃꯊꯦꯜꯁꯤꯡꯁꯦ ꯁꯤꯗ ꯂꯩꯔꯦꯀꯣ, ꯈꯨꯌꯥꯝ ꯑꯃ ꯃꯊꯦꯜꯁꯤꯡꯁꯦꯀꯣ꯫ ꯍꯧꯖꯤꯛ ꯆꯥꯅꯕ ꯇꯧꯔꯒꯦ, ꯑꯗꯣ ꯃꯌꯥꯝꯗꯁꯨ ꯑꯗꯨꯝ ꯁꯤꯌꯥꯔ ꯇꯧꯔꯛꯀꯦ꯫ ꯃꯌꯥꯝ ꯇꯞꯍꯜꯂꯣ, ꯃꯃꯥ꯫ ꯃꯌꯥꯝ ꯃꯊꯦꯜꯁꯤꯡꯁꯤ ꯈꯨꯍꯥꯎ ꯑꯃ, ꯐꯖꯅ ꯍꯥꯎꯋꯦ꯫ ꯈꯨꯌꯥꯝ ꯑꯃꯁꯦ ꯀꯩ ꯍꯥꯄꯛꯇꯣꯏꯅꯣ ꯁꯤꯁꯦ? ꯈꯨꯌꯥꯝ ꯑꯃꯅꯤ ꯃꯊꯦꯜꯁꯦ꯫ ꯃꯌꯥꯝ ꯈꯨꯍꯥꯎ ꯑꯃ꯫ ꯅꯣꯏꯊꯣꯛꯈꯤꯅꯤ ꯍꯥꯏꯔꯣ? ꯁꯤꯡꯖꯨꯁꯤꯁꯨ ꯈꯨꯍꯥꯎ ꯑꯃ꯫ ꯍꯥꯎꯕ꯭ꯔꯣ? ꯆꯥꯛ ꯑꯣ, ꯁꯣꯏꯔꯅꯨ, ꯁꯣꯏꯔꯅꯨ, ꯏꯆꯦ, ꯌꯥꯔꯦ꯫ ꯑꯩꯒꯤ ꯑꯄꯥꯝꯕ ꯉꯥꯛꯇꯅꯦ ꯅꯪ ꯇꯧꯕꯤꯔꯝꯃꯤꯁꯦ꯫ ꯁꯤꯡꯖꯨꯗꯒꯤ ꯀꯩꯗꯒꯤ꯫ ꯍꯥꯎ ꯌꯥꯝꯅ ꯏꯂꯤꯁꯥ ꯊꯣꯡꯕ꯫ ꯃꯥꯅ ꯈꯪꯉꯛꯇꯦ ꯍꯤꯟꯖꯥꯡꯗꯣ꯫ ꯑꯍꯥꯟꯕꯗ ꯎꯇꯤ, ꯁꯣꯏꯕꯨꯝ ꯏꯔꯣꯝꯕ, ꯑꯗꯒꯤ ꯀꯩ ꯀꯩꯅꯣ, ꯌꯦꯔꯨꯝ, ꯁꯤ ꯍꯥꯟꯅ ꯊꯣꯡꯗꯣꯛꯈ꯭ꯔꯦ꯫ ꯑꯩꯅ ꯆꯥꯛꯁꯦ ꯌꯥꯝꯃꯛꯀꯅꯨ ꯍꯥꯏꯔꯒ ꯆꯥꯛꯁꯦ ꯌꯥꯝꯍꯜꯂꯦ꯫ ꯌꯥꯝꯗꯕꯅꯦ꯫ ꯌꯥꯝꯃꯤ꯫ ꯀꯩꯒꯤꯅꯣ ꯍꯥꯏꯗꯤ ꯍꯥꯎꯗꯤ ꯌꯥꯝ ꯍꯥꯎꯋꯦ꯫ ꯃꯊꯦꯜꯁꯨ ꯆꯥꯛ ꯑꯃꯅ ꯈꯨꯌꯥꯝ ꯑꯃ꯫ ꯃꯊꯦꯜ ꯌꯥꯝꯃꯒꯅꯦ ꯆꯥꯛꯁꯦ꯫ ꯑꯗꯩ ꯎꯔꯦꯅ ꯑꯗꯨꯝ ꯆꯥꯁꯤꯟꯅꯤꯡꯕꯅꯦ꯫ ꯆꯥꯛꯇꯣ ꯎꯔꯒ꯫ ꯑꯩꯗꯤ ꯀꯪꯂꯥ ꯆꯥꯗꯦ, ꯅꯪ ꯆꯥꯔꯗꯤ ꯆꯥꯎ꯫ ꯆꯥꯅꯤ꯫ ꯀꯪꯂꯥꯗꯣ ꯀꯩꯅꯣ ꯇꯧꯕꯅꯤ, ꯆꯥꯎꯗꯕꯅꯤ, ꯃꯆꯥꯅꯤ꯫ ꯆꯥꯅꯤ, ꯆꯥꯅꯤ꯫ ꯂꯤꯁꯥꯁꯨ ꯇꯧꯔꯦ, ꯀꯪꯂꯥꯁꯨ ꯇꯧꯔꯦ, ꯂꯣꯏꯔꯦ, ꯐꯖꯔꯦ꯫ ꯍꯣꯔꯦꯟ ꯄ꯭ꯔꯦꯁꯔ ꯑꯣꯟꯕ ꯆꯠꯁꯤ꯫ ꯍꯣꯔꯦꯟꯗꯤ ꯄ꯭ꯔꯦꯁꯔ ꯑꯣꯟ ꯆꯠꯇ꯫ ꯄꯨꯝꯅꯃꯛ ꯆꯥꯁꯟꯗꯅ ꯍꯣꯔꯦꯟꯗꯤ꯫ ꯅꯠꯇꯦ, ꯉꯥꯏꯍꯥꯛ ꯐꯝꯕꯣꯏ ꯍꯤꯞꯄꯣꯏ ꯇꯧꯔꯒꯅꯦ, ꯑꯁꯤ ꯆꯥ ꯂꯣꯏꯔꯒꯗꯤ ꯑꯩ ꯋꯥꯀꯤꯡ ꯆꯠꯇ ꯌꯥꯔꯔꯣꯏ꯫ ꯅꯨꯡꯊꯤꯟ ꯍꯧꯖꯤꯛ ꯃꯣꯏ ꯁꯗꯥꯗꯒꯗꯤ ꯅꯠꯇꯦ꯫ ꯍꯧꯖꯤꯛ ꯑꯗꯨꯝ ꯆꯥ ꯂꯣꯏꯔꯒ ꯆꯠꯄ ꯇꯥꯔꯅꯤ꯫ ꯃꯌꯥꯝ ꯆꯥꯛ ꯆꯥꯔꯦ, ꯐꯖꯅ ꯆꯥꯔꯦ꯫ ꯃꯊꯦꯜꯁꯨ ꯈꯨꯌꯥꯝ ꯑꯃ, ꯆꯥꯛꯁꯨ ꯈꯨꯌꯥꯝ ꯑꯃ ꯀꯣ꯫ ꯍꯥꯏ꯫ ꯍꯥꯏ꯫ ꯑꯗꯨꯅꯤ ꯃꯌꯥꯝ ꯐꯖꯅ ꯍꯥꯎꯔꯤ, ꯏꯆꯦꯅ ꯐꯖꯅ ꯃꯊꯦꯜꯁꯦ ꯃꯌꯥꯝ ꯇꯧꯔꯝꯃꯦ꯫ ꯇꯧꯕ ꯍꯥꯏꯁꯦ ꯑꯩ ꯑꯦꯛꯗꯝ ꯈꯅꯥꯎ ꯌꯧꯔꯦ, ꯁ꯭ꯋꯥꯏ ꯌꯧꯔꯦ꯫ ꯃꯃꯥ, ꯑꯩ ꯚꯤꯗꯤꯑꯣ, ꯑꯩꯁꯦ ꯑꯣꯝꯂꯦꯠ ꯍꯥꯎꯏ꯫ ꯑꯣ, ꯑꯣꯝꯂꯦꯠ ꯅꯠꯇꯦꯍꯦ, ꯑꯦꯛ ꯊꯣꯡꯕ ꯍꯥꯏ꯫ ꯑꯦꯛ ꯊꯣꯡꯉꯦ, ꯍꯥꯎꯏ, ꯃꯃꯥ꯫ ꯑꯣ, ꯅꯦꯅꯦꯅ ꯍꯥꯏꯕꯗꯣ ꯑꯦꯛ ꯊꯣꯡꯕꯗꯣ ꯌꯥꯝ ꯍꯥꯎꯋꯦꯅ꯫ ꯑꯩ ꯆꯥꯛ ꯆꯥꯔꯦ, ꯃꯌꯥꯝ ꯃꯊꯦꯜꯁꯨ ꯌꯥꯝ ꯁꯥꯊꯤ꯫ ꯑꯩ ꯌꯥꯝꯅ ꯆꯥꯔꯦ꯫ ꯌꯥꯝ ꯆꯥꯔꯦ ꯃꯥ꯫ ꯑꯗꯨꯅꯤ ꯈꯨꯍꯥꯎ ꯑꯃ ꯆꯥꯗꯅ ꯍꯥꯎꯋꯦ, ꯃꯊꯦꯜꯁꯨ ꯃꯌꯥꯝ ꯇꯧꯔꯝꯃꯦ ꯏꯆꯦꯅ, ꯑꯦꯛꯗꯝ ꯂꯣꯏꯔꯦ꯫ ꯍꯥꯎꯃꯟꯈꯤꯗ ꯑꯩꯗꯤ ꯁꯣꯔ ꯍꯣꯟꯕ ꯉꯝꯗ꯭ꯔꯦ꯫ ꯑꯗꯨꯅ ꯃꯌꯥꯝ ꯍꯧꯖꯤꯛ ꯐꯝꯃꯤ꯫ ꯃꯌꯥꯝ, ꯑꯩꯅ ꯆꯥꯛ ꯆꯥꯕ ꯂꯥꯛꯏꯁꯦ ꯏꯆꯦ ꯍꯣꯏꯗꯅꯤ꯫ ꯃꯣꯏꯗꯅꯤ ꯑꯩ ꯆꯥꯛ ꯀꯧꯔꯤꯁꯦ꯫ ꯃꯊꯦꯜꯁꯨ ꯃꯌꯥꯝ ꯇꯧꯔꯦ, ꯌꯥꯝꯅ ꯍꯥꯎꯔꯦ꯫ ꯏꯆꯦꯅ ꯐꯖꯅ ꯍꯩꯁꯨ ꯍꯩ, ꯈꯨꯍꯩ ꯑꯃ ꯆꯥꯗꯅ ꯍꯩ ꯆꯥꯛ ꯏꯟꯖꯥꯡ ꯊꯣꯡꯕꯁꯨ꯫ ꯑꯗꯨꯅꯤ ꯃꯣꯏꯗꯅꯤ ꯍꯧꯖꯤꯛ ꯑꯩꯅꯅꯦ ꯂꯩꯔꯤꯁꯦ꯫ ꯍꯧꯖꯤꯛꯇꯤ ꯑꯩ ꯆꯥꯛꯁꯨ ꯆꯥ ꯂꯣꯏꯔꯦ, ꯑꯩꯈꯣꯏ ꯅꯨꯄꯥ ꯃꯆꯦꯠ ꯑꯃ ꯆꯥꯃꯤꯟꯅꯔꯒ ꯑꯗꯨꯒꯤ ꯑꯩ ꯌꯨꯝꯗ ꯆꯠꯂꯅꯤ꯫ ꯑꯗꯨꯅꯤ ꯃꯌꯥꯝ, ꯄ꯭ꯔꯦꯒꯅꯦꯟ ꯑꯣꯏꯔꯒꯅꯦ ꯅꯥꯇꯣꯟꯁꯨ ꯈꯔ ꯄꯥꯛꯄꯒ ꯑꯃꯨꯛ ꯍꯦꯟꯅꯁꯨ ꯆꯥꯎꯊꯣꯛꯅ ꯁꯨꯝꯕ ꯆꯥꯎꯊꯣꯛꯑꯦ, ꯀꯃꯥꯏꯅ ꯇꯧꯔꯤꯅꯣ ꯈꯪꯗꯦ ꯁꯤꯕꯨ꯫ ꯑꯗꯨꯅꯤ ꯃꯌꯥꯝ ꯌꯦꯡꯃꯤꯟꯅꯁꯤ꯫ ꯃꯌꯥꯝ, ꯑꯩ ꯍꯧꯖꯤꯛ ꯌꯨꯝꯗ ꯂꯥꯛꯑꯦ꯫ ꯌꯨꯝꯗ ꯂꯥꯛꯑꯦ꯫ ꯑꯩꯈꯣꯏ ꯃꯆꯥꯁꯤꯒ ꯂꯩ꯫ ꯀꯥꯏꯗꯅꯣ ꯑꯩꯈꯣꯏ ꯃꯆꯥꯗꯨꯕꯨ? ꯁꯣꯝꯗ꯫ ꯃꯥꯁꯤꯒ ꯂꯩꯔꯦ꯫ ꯃꯥꯅ ꯌꯥꯎꯖꯅꯤꯡꯕꯁꯦ꯫ ꯃꯥꯅ ꯌꯥꯎꯖꯅꯤꯡꯕꯁꯦ꯫ ꯑꯗꯨꯅꯤ ꯃꯌꯥꯝ, ꯀꯩꯅꯣ ꯇꯧꯔꯦ, ꯀꯔꯤ ꯍꯥꯏ, ꯐꯖꯅ ꯃꯇꯤꯛ ꯆꯥꯔꯛꯑꯦ, ꯀꯩꯅꯣ ꯇꯧꯔꯦ꯫ ꯑꯗꯣ ꯍꯧꯖꯤꯛ ꯉꯥꯏꯍꯥꯛꯇꯪ ꯔꯦꯁ ꯇꯧꯒꯦ꯫ ꯍꯣꯏ, ꯉꯥꯏꯍꯥꯛ ꯂꯩꯔꯒ ꯑꯃꯨꯛ ꯁꯤꯌꯥꯔ ꯇꯧꯔꯒꯦ ꯃꯊꯪ ꯃꯊꯪ꯫ ꯍꯜꯂꯣ ꯃꯌꯥꯝ, ꯃꯊꯛꯀꯤ ꯑꯩꯈꯣꯏ ꯌꯨꯝ ꯃꯊꯛꯇ ꯂꯩꯕ ꯏꯆꯦ ꯍꯣꯏꯗ ꯑꯃꯨꯛꯅꯦ ꯂꯥꯛꯏ ꯃꯌꯥꯝ ꯄꯨꯝꯅꯃꯛꯁꯦ꯫ ꯉꯁꯥꯏ ꯆꯥꯛ ꯆꯥꯔꯨꯔꯒ ꯋꯥꯕꯅ ꯂꯣꯏꯔꯦ꯫ ꯑꯗꯣ ꯍꯧꯖꯤꯛ ꯑꯃꯨꯛ ꯃꯣꯏꯗ ꯑꯃꯨꯛꯅꯦ ꯑꯩꯈꯣꯏ ADC ꯒꯂꯤꯒꯤ ꯑꯩꯈꯣꯏ ꯅꯤꯅꯦ ꯍꯣꯏ, ꯏꯆꯦ ꯍꯣꯏ ꯃꯌꯥꯝ, ꯃꯣꯏꯅ ꯀꯣꯏꯔꯛꯑꯣ ꯍꯥꯏꯅ ꯀꯧꯔꯤꯕꯀꯣ, ꯈꯪꯅꯕ ꯑꯩꯈꯣꯏꯕꯨꯗꯤ, ꯑꯩꯕꯨꯗꯤ ꯑꯩꯈꯣꯏ ꯌꯨꯝ ꯃꯊꯛꯇ ꯂꯩꯕꯅꯤꯅ ꯈꯪꯅꯔꯦ ꯃꯌꯥꯝ ꯄꯨꯝꯅꯃꯛꯁꯨꯀꯣ꯫ ꯑꯗꯨꯗꯨꯒꯤ ꯑꯗꯣ ꯃꯌꯥꯝ ꯄꯨꯝꯅꯃꯛꯇ ꯁꯤꯌꯥꯔ ꯇꯧꯔꯒꯦ, ꯌꯦꯡꯃꯤꯟꯅꯁꯤ꯫ ꯐꯤ ꯐꯖꯕ ꯊꯤꯕ ꯃꯇꯝꯗ ꯃꯌꯥꯝ ꯄꯨꯝꯅꯃꯛ ꯁꯤꯒ ꯐꯝꯅꯔꯝꯃꯦ ꯁꯦ꯫ ꯑꯩꯈꯣꯏ ꯏꯆꯦ ꯔꯟꯖꯨꯗꯤ ꯁꯤꯒ ꯂꯩꯔꯦ꯫ ꯑꯁꯤꯒ ꯂꯩꯔꯦ꯫ ꯂꯥꯛꯑꯣ, ꯁꯤꯗ ꯂꯥꯛꯑꯣ꯫ ꯅꯪ ꯅꯁꯥꯁꯦ ꯐꯖꯅ ꯚꯥꯔꯤ ꯑꯣꯏꯔꯝꯃꯦ꯫ ꯚꯥꯔꯤ ꯑꯣꯏꯔꯦ, ꯑꯣꯏꯔꯦ, ꯑꯣꯏꯔꯦ꯫ ꯋꯥꯔꯦ꯫ ꯑꯩꯈꯣꯏ ꯆꯦꯗꯤ ꯈꯪꯉꯦꯗꯅ꯫ ꯃꯥꯅ ꯑꯩ ꯚꯤꯗꯤꯑꯣꯗꯁꯨ ꯌꯥꯎꯕꯅꯤ꯫ ꯃꯥ ꯀꯟꯅ ꯆꯥꯅꯕꯒꯤ ꯀꯩꯀꯩ ꯃꯌꯥꯝ ꯇꯧꯔꯤ꯫ ꯅꯨꯡꯁꯤꯕꯅ ꯖꯨꯂꯤꯌꯥꯁꯦ꯫ ꯅꯨꯡꯁꯤꯕꯅ ꯅꯪꯒꯤ ꯑꯃꯨꯛ ꯁꯤꯗ ꯂꯩꯔꯤꯁꯤꯡꯁꯦ꯫ ꯑꯩ ꯄꯨꯝꯅꯃꯛ ꯆꯥꯅꯕꯒꯤ ꯁꯤꯗ ꯀꯩꯅꯣ ꯇꯧꯅ ꯂꯩꯔꯦ꯫ ꯆꯤꯆꯦꯅ, ꯆꯦ ꯁꯨꯁꯤꯂꯥꯅ ꯁꯦꯝꯗꯅ꯫ ꯑꯗꯣ ꯁꯤꯒ ꯂꯩꯔꯦ꯫ ꯃꯌꯥꯝ ꯄꯨꯝꯅꯃꯛꯀꯤ ꯆꯥꯅꯕꯒꯤ ꯃꯥꯁꯤꯒ ꯆꯥꯒꯤ ꯑꯥꯏꯇꯦꯝ ꯀꯔꯤ ꯀꯔꯥ꯫ ꯁꯦ ꯊꯛꯑꯅꯤ꯫ ꯑꯩꯈꯣꯏꯁꯦ ꯋꯥꯔꯤ ꯁꯨꯅꯅ ꯂꯣꯏꯅ ꯂꯣꯏꯔꯦ꯫ ꯆꯥ ꯊꯛꯇꯅ ꯍꯧꯖꯤꯛ ꯌꯨꯝ ꯌꯨꯝ ꯍꯟꯅꯗꯣꯔꯦ ꯍꯧꯖꯤꯛ꯫ ꯕꯥꯏ, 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 ꯕꯥꯏ꯫ ꯕꯥꯏ꯫ ꯑꯁꯤ ꯃꯣꯏꯒꯤꯗꯨꯅꯤ, ꯃꯣꯏ ꯒꯣꯔꯤꯅꯤ꯫